Happy birthday to you. ꯃꯨꯊꯠꯈꯔꯦ꯫ ꯀꯟꯅ, ꯀꯟꯅ, ꯀꯟꯅ꯫ ꯌꯥꯔꯦ, ꯌꯥꯔꯦ, ꯃꯁꯤ ꯑꯝꯇ ꯄ꯭ꯂꯦꯠ ꯑꯃ ꯄꯨꯊꯣꯔꯛꯑꯣ꯫ ꯄ꯭ꯂꯦꯠ ꯄꯨꯊꯣꯔꯛꯑꯣ, ꯄ꯭ꯂꯦꯠ ꯄꯨꯊꯣꯔꯛꯑꯣ꯫ ꯍꯥ, ꯍꯥ, ꯍꯥꯏꯁꯦ꯫ ꯗꯗꯥꯗꯤ ꯂꯩꯁꯤ꯫ ꯐꯖꯅ ꯄꯥꯏꯌꯣ꯫ ꯗꯗꯥ ꯍꯣꯏ ꯄꯥꯏ ꯑꯗꯨꯃꯥꯏꯅ꯫ ꯄꯄꯥ ꯏꯟꯒꯦꯔꯣ? ꯑꯉꯥꯡ ꯄꯄꯥ ꯏꯟꯒꯦꯔꯣ? ꯍꯣꯏ, ꯕꯣꯕꯣꯛ ꯏꯟꯒꯦꯔꯣ? ꯕꯣꯕꯣꯛ ꯏꯟꯒꯦꯔꯣ? ꯀꯀꯥ ꯁꯤ ꯂꯩꯈꯤꯕꯅꯦ꯫ ꯕꯕꯥꯗꯨꯁꯨ꯫ ꯄꯨꯄꯨꯁꯨ ꯑꯗꯣꯝꯗ ꯀꯧꯔꯣ, ꯁꯤ ꯀꯩꯊꯦꯜ꯫ ꯁꯦ, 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 ꯄꯥꯏꯍꯜꯂꯣꯁꯦ꯫ ꯊꯥꯡꯗꯣ ꯊꯝꯃꯒꯦ꯫ ꯄꯥꯏꯔꯣ꯫ ꯆꯠꯄꯅꯤ, ꯊꯥꯡ ꯄꯥꯏꯔꯣ꯫ ꯄꯨꯄꯨꯁꯨ ꯀꯦꯛ ꯀꯛꯑꯦ ꯂꯥꯛꯑꯣ꯫ ꯁꯤ ꯂꯧꯊꯣꯛ꯫ ꯃꯈꯥꯗ ꯑꯃꯨꯛ꯫ ꯀꯀꯥ ꯀꯧꯔꯣ, ꯕꯂꯥ꯫ ꯀꯀꯥ, ꯀꯀꯥꯒ, ꯀꯀꯥ ꯔꯥꯖꯨꯒ ꯀꯀꯥꯒ꯫ ꯌꯥꯔꯦ, ꯕꯂꯥ ꯀꯧꯔꯣ꯫ ꯕꯣꯕꯣꯛꯇ ꯏꯟꯒꯦꯔꯣ, ꯕꯣꯕꯣꯛꯇ ꯏꯟꯒꯦꯔꯣ, ꯁꯦ꯫ ꯕꯦꯕꯤꯅꯦ꯫ ꯕꯦꯕꯤꯅꯦ, ꯕꯦꯕꯤꯅꯦ, ꯕꯦꯕꯤꯅꯦ꯫ ꯂꯣꯏꯅꯃꯛ ꯍꯥꯏꯔꯝꯃꯕ? ꯕꯕꯥ ꯔꯥꯖꯨ ꯂꯣꯏ ꯍꯥꯏꯔꯝꯃꯕ? ꯏꯍꯧꯗꯕ꯭ꯔꯣ? ꯁꯣꯝꯗ, ꯁꯣꯝꯗ, ꯁꯣꯝꯗ꯫ ꯁꯦ, ꯕꯣꯕꯣꯛꯇ ꯑꯃꯨꯛ꯫ ꯄꯤꯡꯀꯤ, ꯀꯀꯥꯒ, ꯀꯀꯥꯒ ꯂꯥꯛꯑꯣ꯫ ꯌꯦꯡꯉꯨ ꯌꯥꯗꯦꯅꯦ, ꯑꯩ ꯑꯁꯤꯗ ꯌꯦꯡꯉꯤꯅꯦ꯫ ꯌꯥꯔꯦ꯫ ꯌꯥꯔꯦ꯫ ꯊꯥꯡ ꯌꯥꯝꯅ ꯇꯩꯊꯣꯛꯄꯤꯗ꯫ ꯌꯥꯔꯦ꯫ ꯀꯛꯄ ꯄꯦꯜꯂꯕꯣ? ꯄꯨꯄꯨꯗꯅꯦ, ꯀꯦꯛ ꯏꯜꯂꯨꯔꯣ, ꯑꯗꯨꯒꯅꯦ꯫ ꯁꯤ ꯄꯥꯏꯔꯣ, ꯄꯨꯄꯨꯗ ꯍꯥꯟꯅ ꯏꯜꯂꯨꯔꯣ, ꯆꯠꯂꯣ꯫ ꯁꯣꯝ ꯆꯪꯁꯤꯜꯂꯣ꯫ ꯀꯀꯥ ꯁꯣꯝ ꯆꯠꯂꯣ꯫ ꯏꯜꯂꯣ, ꯏꯜꯂꯣ, ꯏꯜꯂꯣ꯫ ꯑꯣ, ꯁꯨꯃꯥꯏꯅ ꯅꯀꯣꯛꯇꯣ ꯍꯟꯗꯣꯛꯑꯣ꯫ ꯀꯀꯥ ꯆꯪꯉꯣ ꯂꯥꯎ꯫ ꯍꯥꯏꯒꯅꯨ ꯍꯥꯏꯕ ꯐꯖꯅ ꯄꯥꯏꯔ ꯂꯩ꯫ ꯑꯗꯨ ꯄꯥꯏꯔꯣ, ꯑꯗꯨ ꯄꯥꯏꯔꯣ꯫ ꯄꯥꯏ꯫ ꯏꯜꯂꯣ ꯇꯣ ꯄꯨꯄꯨꯗ꯫ ꯅꯣꯏ ꯂꯨꯝꯁꯤꯟꯕꯤꯒꯅꯣꯕ, ꯁꯤꯅ ꯎꯗ꯭ꯔꯦꯕ꯫ ꯑꯣ, ꯁꯨꯃꯥꯏꯅ ꯂꯨꯝꯁꯤꯟꯒꯅꯣ꯫ ꯕꯦꯝꯃꯁꯨ ꯏꯟꯒꯦ ꯍꯥꯏꯁꯦ꯫ ꯕꯦꯝꯃꯗꯨꯁꯨ ꯏꯜꯂꯣ꯫ ꯏꯟꯒꯦ ꯑꯗꯨ꯫ ꯏꯜꯂꯣ, ꯏꯜꯂꯣ꯫ ꯄꯤꯡꯀꯤ ꯂꯥꯛꯑꯣ, ꯄꯤꯡꯀꯤ ꯂꯥꯛꯑꯣ꯫ ꯃꯤꯅꯠ, ꯃꯤꯅꯠ ꯇꯣ꯫ ꯂꯥꯛꯑꯣ꯫ ꯕꯥꯔꯗꯦ ꯊꯦꯛꯀꯣ꯫ ꯌꯥꯔꯦ꯫ ꯑꯗꯨ ꯂꯣꯏꯁꯟꯒꯦ ꯌꯥꯔꯦꯗ꯫ ꯑꯗꯨ ꯍꯥꯞꯄ꯫ ꯍꯥ? ꯍꯥ? ꯍꯥꯞꯇꯣꯏꯅꯦ꯫ ꯄꯥꯏꯌꯣ꯫ ꯎꯔꯦ꯫ ꯎꯔꯦ꯫ ꯀꯦꯃꯦꯔꯥ ꯃꯃꯥꯡꯗ ꯏꯁꯧ ꯂꯥꯡꯉꯤ, ꯇꯨꯝꯅꯤꯡꯕ꯫ ꯑꯗꯨ ꯃꯈꯥ ꯊꯝꯃꯨ꯫ ꯑꯩ ꯀꯣꯟꯗ ꯄꯤꯔꯛꯑꯣ꯫ ꯃꯅꯦ, ꯅꯪꯗꯣ ꯈꯖꯤꯛꯇꯪ ꯍꯟꯗꯣꯛꯑꯣꯕ, ꯑꯉꯥꯡꯗꯤ ꯎꯗꯦꯕ꯫ ꯁꯦꯅꯦ, ꯄꯤꯡꯀꯤ꯫ ꯅꯪꯗꯣ ꯉꯥꯏ ꯂꯩꯔꯦꯅꯦ꯫ ꯍꯟꯗꯣꯛ, ꯍꯟꯗꯣꯛ, ꯎꯗꯦ, ꯍꯟꯗꯣꯛ꯫ ꯂꯥꯎ, ꯅꯪ ꯑꯣꯏꯅ ꯆꯥꯔꯣ꯫ ꯃꯆꯦ꯫ ꯍꯥꯎ꯫ ꯂꯥꯎ, ꯇꯝꯐꯥ, ꯂꯥꯎ, ꯇꯝꯐꯥ, ꯂꯥꯎ꯫ ꯁꯦ, ꯁꯤ ꯑꯣꯏꯅ ꯄꯤꯖꯔꯣꯁꯦ꯫ ꯁꯦ, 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 ꯑꯁꯤꯗꯤ ꯀꯦꯃꯦꯔꯥ ꯏꯜꯂꯣ꯫ ꯀꯦꯃꯦꯔꯥ ꯏꯟꯒꯦ, ꯁꯦ꯫ ꯁꯦ, ꯁꯦ, ꯃꯍꯥꯎ ꯈꯪꯉꯝꯅꯤ ꯃꯥꯗꯤ꯫ ꯍꯦ, ꯈꯨꯠꯇꯨ ꯆꯠꯂꯣ ꯃꯄꯥꯟꯗ꯫ ꯑꯇꯩꯗꯤ ꯀꯧꯗ꯭ꯔꯦ꯫ ꯑꯁꯤ ꯄꯥꯏꯔꯣ, ꯃꯅꯦ, ꯏꯟꯕꯤꯒꯦ꯫ ꯅꯦꯅꯦ, ꯅꯦꯅꯦ ꯏꯜꯂꯣ꯫ ꯃꯤ ꯂꯥꯎ, ꯃꯤ ꯂꯥꯎ꯫ ꯌꯥꯔꯦ꯫ ꯃꯃꯥ ꯊꯥꯡ ꯅꯝꯗꯨꯗꯤ꯫ ꯁꯦ꯫ ꯁꯦ, ꯁꯦ, ꯁꯦ꯫ I'm staying at her. ꯃꯤꯗꯤ ꯁꯤ ꯏꯟꯕ꯭ꯔꯣ? ꯃꯤꯗꯤ ꯁꯤ ꯏꯟꯕ꯭ꯔꯣ? ꯑꯩꯗꯤ ꯈꯔ ꯆꯥꯎꯍꯜꯂꯛꯑꯣ꯫ ꯄꯥꯏꯕ ꯍꯩꯇꯤꯌꯦ ꯃꯥ꯫ ꯌꯥꯝ ꯀꯟꯕ꯭ꯔꯥ? ꯀꯔꯤꯒꯤꯅꯣ ꯃꯌꯥꯝ ꯀꯜꯂꯤꯕꯣ? ꯌꯥꯔꯦ, ꯁꯦ ꯁꯤꯡꯖꯨ ꯊꯥꯡꯉꯩ ꯀꯥꯏ ꯑꯉꯥꯡ ꯃꯌꯥꯝꯁꯤ ꯌꯥꯔꯦ꯫ ꯀꯩꯅꯣ ꯁꯦꯝꯃꯨꯔꯁꯦ꯫ ꯍꯦꯄꯤ ꯇꯨ꯫ ꯃꯤ ꯍꯦꯄꯤ ꯕꯥꯔꯗꯦꯅꯤ, ꯑꯍꯥꯟꯕ꯫ ꯃꯥꯅ ꯕꯥꯔꯗꯦ ꯏꯃꯥꯟ ꯃꯥꯜꯂꯦꯕ꯫ ꯃꯌꯥꯝ ꯑꯁꯤ ꯌꯦꯡꯅꯉꯥꯏ꯫ ꯀꯛꯑꯣ꯫ ꯑꯃꯗꯣ ꯁꯦꯝꯃꯨꯔꯁꯦ꯫